What's up, people? Johnny here again. CB300F ꯀꯣ, ꯁꯤ ꯍꯣꯟꯗꯥꯒꯤ ꯕꯤꯛ ꯋꯤꯡ ꯁꯣꯔꯨꯝꯗ ꯑꯃꯨꯛ ꯂꯩꯔꯦ꯫ ꯁꯤꯒꯤꯁꯨ ꯑꯩ ꯍꯥꯏꯐꯦꯠ ꯔꯤꯚ꯭ꯌꯨ ꯇꯧꯖꯔꯛꯀꯦ, ꯄꯥꯝꯕꯤꯔꯒꯗꯤ ꯌꯦꯡꯕ ꯂꯥꯛꯄꯤꯔꯣ꯫ ꯀꯂꯔꯁꯦ ꯑꯅꯤꯈꯛꯇꯅꯤ ꯂꯥꯛꯏꯁꯦ, ꯔꯦꯗꯀ ꯒ꯭ꯔꯦꯒ ꯀꯣ꯫ ꯑꯗꯣ ꯀꯔꯝꯕꯅ ꯐꯖꯒꯦ ꯍꯥꯏꯕꯗꯨ ꯌꯦꯡꯕꯤꯔꯣ꯫ ꯁ꯭ꯄꯦꯁꯤꯐꯤꯀꯦꯁꯟ ꯍꯥꯏꯖꯔꯛꯀꯦ, ꯑꯣꯟ ꯔꯣꯗ ꯄ꯭ꯔꯥꯏꯁ ꯍꯥꯏꯖꯔꯛꯀꯦ꯫ ꯂꯥꯏꯛ, ꯁꯕꯁꯀ꯭ꯔꯥꯏꯕ ꯇꯧꯁꯤꯟꯕꯤꯔꯝꯃꯣ꯫ ꯑꯗꯨ ꯍꯧꯖꯤꯟꯖꯔꯛꯀꯦ꯫ CB300F ꯀꯣ, ꯁꯤ ꯒꯥꯔꯤꯁꯦ ꯐꯖꯕ꯭ꯔꯥ ꯌꯦꯡꯕꯤꯌꯨꯀꯣ꯫ ꯀꯂꯔꯁꯦ ꯑꯅꯤꯅꯤ ꯂꯥꯛꯏꯁꯦ, ꯁꯤꯒꯤ ꯒ꯭ꯔꯦꯁꯤꯒ ꯁꯤꯒꯤ ꯔꯦꯗꯁꯤꯒ ꯀꯣ꯫ ꯒꯥꯔꯤꯁꯦ ꯁꯤꯅ ꯑꯃꯨꯛ ꯁ꯭ꯄꯣꯔꯠꯁ ꯕꯥꯏꯛ ꯑꯃꯨꯛ ꯂꯥꯛꯑꯦ ꯀꯣ꯫ ꯁ꯭ꯄꯣꯔꯠꯁ ꯕꯥꯏꯛꯀꯤ ꯗꯤꯖꯥꯏꯟ ꯍꯥꯏꯐꯦꯠ ꯀꯣ꯫ ꯃꯥꯒꯤ ꯁꯤꯠꯀꯁꯦ ꯈꯤꯇꯪ ꯀꯨꯊꯔꯒ ꯀꯣ, ꯁ꯭ꯄꯣꯔꯇꯤ ꯁꯤꯠꯁ ꯀꯩꯀꯩ ꯍꯥꯞꯆꯤꯜꯂꯛꯏꯁꯦ꯫ ꯃꯃꯥꯡꯗ ꯑꯩꯈꯣꯏꯒꯤ ꯒꯣꯜꯒꯤ USD ꯀꯣ, ꯑꯞꯁꯥꯏꯠ ꯗꯥꯎꯟ ꯐꯣꯛꯅꯦ ꯍꯥꯞꯆꯤꯜꯂꯛꯏꯁꯦ, ꯃꯑꯣꯡ ꯇꯥꯏꯀꯣ꯫ ꯑꯗꯣ ꯁꯤꯒꯤꯁꯦ ꯇꯦꯛꯅꯤꯀꯦꯜ ꯁ꯭ꯄꯦꯁꯤꯐꯤꯀꯦꯁꯟꯁꯇꯒꯤ ꯍꯥꯟꯅ ꯍꯧꯁꯤ, ꯑꯗꯨꯒ ꯑꯩ ꯃꯊꯪ ꯃꯊꯪ ꯍꯥꯏꯖꯔꯛꯀꯦ꯫ CB300Fꯁꯦ ꯃꯥꯒꯤ ꯏꯟꯖꯤꯟꯒꯤ ꯗꯤꯁꯄ꯭ꯂꯦꯁꯃꯦꯟꯁꯦꯀꯣ, ꯁꯤꯒꯤꯁꯦ ꯑꯩꯈꯣꯏꯒꯤ 293.5ꯀꯤ ꯏꯟꯖꯤꯟꯅꯤ, CCꯒꯤ ꯏꯟꯖꯤꯟꯅꯤꯀꯣ ꯁꯤꯒꯤꯁꯦ꯫ ꯑꯗꯨꯒ ꯃꯥꯒꯤ ꯄꯥꯋꯔ ꯑꯥꯎꯠꯄꯨꯠꯁꯦ 24.4 PS ꯑꯣꯏꯕꯀꯣ꯫ ꯑꯗꯨꯒ ꯃꯥꯒꯤ ꯇꯣꯔꯛꯁꯤꯅ 25.6 ꯅ꯭ꯌꯨꯇꯟ ꯃꯤꯇꯔ ꯑꯣꯏꯕ, 5500 RPMꯗ꯫ ꯃꯥꯒꯤ ꯐ꯭ꯌꯨꯑꯦꯜ ꯇꯦꯡꯛꯀꯤ ꯀꯦꯄꯥꯁꯤꯇꯤꯁꯦ 14.1 ꯂꯤꯇꯔꯅꯤ꯫ ꯑꯗꯨꯒ ꯃꯥꯒꯤ ꯁꯤꯗ ꯇꯦꯀꯤ ꯑꯣꯏꯕ ꯈꯤꯇꯪ ꯍꯥꯏꯇꯥꯔꯒꯗꯤ ꯑꯩꯈꯣꯏꯒꯤ ꯍꯣꯟꯗꯥ ꯁꯦꯂꯦꯛꯇꯦꯕꯜ ꯇꯣꯔꯛ ꯀꯟꯇ꯭ꯔꯣꯜ ꯀꯥꯏꯅ ꯌꯥꯎꯔꯤ, ꯑꯗꯒꯤ Honda smartphone voice control system ꯀꯥꯏꯅꯀꯣ, ISSVCS ꯀꯥꯏꯅꯒ ꯌꯥꯎꯔꯤꯀꯣ꯫ ꯑꯩ ꯍꯥꯏꯖꯔꯛꯀꯦ ꯑꯗꯨꯒꯤ ꯃꯇꯥꯡꯗ꯫ ꯑꯗꯨꯒ ꯃꯥꯒꯤ ꯁꯤꯒꯤ ꯀꯩꯅꯣꯁꯦꯀꯣ, ꯑꯩꯈꯣꯏꯒꯤ ꯒ꯭ꯔꯥꯎꯟ ꯀ꯭ꯂꯤꯌꯔꯦꯟꯁꯁꯦ 177 mmꯅꯤ꯫ ꯑꯗꯨꯗꯒꯤ ꯃꯥꯒꯤ ꯀꯔꯕ ꯋꯦꯠꯁꯦ 153 kg ꯈꯛꯇꯅꯤ꯫ ꯌꯥꯝꯅ ꯂꯥꯏꯠ ꯋꯦꯠ ꯑꯣꯏꯕ ꯀꯩꯅꯣꯅꯤꯀꯣ, ꯕꯥꯏꯛꯅꯤ ꯁꯤꯒꯤꯁꯦ꯫ ꯑꯗꯨꯒ ꯃꯥꯒꯤ ꯐ꯭ꯔꯟꯠ ꯕ꯭ꯔꯦꯛ, ꯑꯩꯈꯣꯏꯒꯤ ꯐ꯭ꯔꯟꯠꯀꯤ ꯗꯤꯁꯛ ꯕ꯭ꯔꯦꯛꯁꯦ 276 mmꯅꯤꯀꯣ꯫ ꯈꯤꯇꯪꯗꯤ ꯄꯤꯛꯇꯛ ꯆꯠꯂꯦ ꯃꯥꯏꯁꯦꯀꯣ꯫ ꯑꯗꯨꯒ ꯃꯅꯤꯡꯒꯤꯗꯨꯅ ꯑꯩꯈꯣꯏꯒꯤ 220 mm ꯀꯣ, ꯁꯤ ꯂꯩꯔꯤꯁꯦꯀꯣ꯫ ꯃꯃꯥꯡꯒꯤ ꯇꯥꯌꯔꯁꯦ 17 ꯏꯟꯆꯀꯤ ꯑꯦꯂꯣꯏꯅꯤ ꯍꯥꯞꯄꯤꯁꯦ, ꯑꯗꯨꯒ 110 ꯑꯣꯏꯕꯀꯣ ꯃꯃꯥꯡꯒꯤꯁꯦ꯫ ꯑꯗꯨꯒ ꯃꯅꯤꯡꯒꯤꯁꯤꯅ 150 ꯁꯦꯛꯁꯟ ꯇꯥꯌꯔꯅꯤ, ꯑꯗꯨꯒ 17 ꯏꯟꯆ ꯑꯣꯏꯕꯀꯣ ꯁꯤꯒꯤꯁꯦ꯫ ꯇ꯭ꯌꯨꯕꯂꯦꯁ ꯉꯥꯛꯇꯅꯤ ꯍꯥꯞꯄꯤꯁꯦ꯫ ꯑꯗꯣ ꯕꯥꯏꯛ ꯑꯅꯤꯁꯤ ꯀꯂꯔꯁꯦ ꯑꯩꯗꯤ ꯔꯦꯗꯁꯤꯅ ꯃꯁꯥꯁꯦ ꯌꯥꯝ ꯅꯥꯟꯕ ꯍꯦꯜꯂꯦꯀꯣ꯫ ꯑꯗꯨꯒ ꯕ꯭ꯂꯦꯛꯁꯤꯕꯨꯗꯤ ꯐꯖꯩ, ꯒ꯭ꯔꯦꯁꯤꯕꯨꯗꯤ ꯐꯖꯩ꯫ ꯌꯥꯝ ꯀꯟꯅ ꯒ꯭ꯔꯥꯐꯤꯛꯁ ꯀꯩꯁꯨ ꯌꯥꯎꯁꯟꯗꯦ꯫ ꯃꯥꯒꯤ CB, ꯃꯥꯒꯤ ꯁꯥꯏꯠꯀꯤ ꯋꯤꯡꯁꯤꯗꯀꯣ CB300F ꯑꯅ ꯁꯨꯃꯥꯏꯅ ꯍꯥꯞꯄꯦ ꯀꯣ꯫ ꯑꯗꯨꯒ ꯃꯥꯏ ꯍꯣꯟꯗꯥꯒꯤ ꯕꯦꯖꯤꯡꯁꯤꯗ ꯌꯥꯎꯖꯔꯦ꯫ E20ꯒꯤ ꯐ꯭ꯌꯨꯜꯅꯤ ꯁꯤꯗ ꯍꯥꯞꯄꯤꯁꯦ꯫ ꯑꯗꯨꯒ ꯃꯥꯒꯤ, ꯌꯦꯡꯁꯤ, ꯃꯥꯒꯤ ꯀꯤꯅꯤꯀꯣ ꯁꯤꯒꯤꯁꯦ꯫ ꯑꯗꯨꯒ ꯗꯤꯁꯄ꯭ꯂꯦꯁꯤ ꯌꯥꯝ ꯄꯤꯛꯅ ꯌꯥꯎꯔꯦ ꯁꯤꯗꯗꯤꯀꯣ ꯑꯩꯈꯣꯏꯒꯤ꯫ ꯑꯗꯨꯒ ꯒꯤꯌꯔ ꯏꯟꯗꯤꯀꯦꯇꯔ ꯌꯥꯎꯔꯦ ꯑꯞ ꯇꯨ 12,000 RPMꯗ꯫ ꯑꯗꯨꯒ ꯁꯤꯅ ꯁ꯭ꯄꯤꯗꯅꯦ, ꯀ꯭ꯂꯣꯛ ꯌꯥꯎꯔꯦ ꯀꯣ꯫ ꯑꯗꯒꯤ ꯃꯥꯒꯤ ꯀꯤꯂꯣꯃꯤꯇꯔ ꯌꯥꯎꯔꯦ ꯑꯗꯒꯤꯗꯤꯀꯣ꯫ ꯑꯗꯒꯤ ꯑꯦꯚꯔꯦꯖ ꯃꯥꯒꯤ ꯀꯩꯅꯣ ꯄꯤꯔꯦ, ꯃꯥꯏꯂꯦꯖ ꯄꯤꯔꯦ ꯀꯣ, ꯁꯤ ꯂꯩꯔꯦ꯫ ꯑꯗꯨꯒ ꯇ꯭ꯔꯦꯛꯁꯟ ꯀꯟꯇ꯭ꯔꯣꯜ ꯑꯣꯟ ꯑꯣꯐ ꯇꯧꯕ ꯌꯥꯕꯅꯤ, ꯅ꯭ꯌꯨꯇ꯭ꯔꯦꯜ ꯂꯩꯔꯦ ꯁꯤꯗꯀꯣ꯫ ꯑꯗꯨꯒ ꯏꯟꯖꯤꯟꯒꯤ ꯂꯩꯔꯦ, ABS ꯂꯩꯔꯦꯀꯣ, ꯁꯤ ꯂꯩꯔꯦ꯫ ꯑꯗꯨꯒ ꯃꯥ ꯁꯦꯇꯤꯡꯅ ꯁꯤꯗ, ꯁꯦꯇꯤꯡ ꯁꯤꯗ ꯑꯗꯨꯝ ꯃꯥꯒꯤ ꯂꯣꯏꯅꯃꯛ ꯄꯤꯔꯦꯕꯀꯣ꯫ ꯁꯤ ꯂꯩꯔꯦ꯫ ꯀꯩꯁꯨ ꯌꯥꯝꯅ ꯀꯩꯁꯨ, ꯏꯟꯖꯤꯟ ꯀꯠ ꯑꯣꯐ ꯁ꯭ꯋꯤꯆ ꯀꯣ, ꯁꯤ ꯂꯩꯔꯦ꯫ ꯁꯤ ꯍꯦꯖꯔꯠ ꯂꯥꯏꯠꯅꯤ ꯀꯣ ꯁꯤꯒꯤꯁꯦ꯫ ꯑꯗꯨꯒ ꯏꯟꯖꯤꯟ ꯁ꯭ꯇꯥꯔꯠ ꯁ꯭ꯇꯣꯞ ꯁꯤ ꯂꯩꯔꯦ, ꯏꯟꯖꯤꯟ ꯁ꯭ꯇꯥꯔꯠꯀꯤ ꯁꯤ ꯂꯩꯔꯦꯀꯣ꯫ ꯑꯗꯨꯒ ꯁꯤꯒꯅꯦꯜ ꯂꯥꯏꯠꯁꯤ ꯂꯩꯔꯦ, ꯍꯣꯔꯟꯁꯤ ꯂꯩꯔꯦ꯫ ꯑꯗꯣ ꯃꯥꯒꯤ ꯀꯩꯅꯣꯁꯦ, ꯃꯥꯒꯤ ꯁꯤꯒꯤ ꯑꯦꯟꯇꯔꯇꯦꯟꯃꯦꯟ ꯀꯩꯀꯩ ꯂꯣꯏꯅꯃꯛ ꯁꯤꯒꯤꯁꯦ ꯉꯁꯥꯏꯒꯤ ꯕ꯭ꯂꯨꯇꯨꯠꯇ ꯐꯣꯟ ꯀꯅꯦꯛ ꯇꯧꯔꯒ ꯁꯤꯒꯤ ꯀꯟꯇ꯭ꯔꯣꯜ ꯉꯥꯛꯇ ꯁꯤ ꯂꯩꯔꯦꯀꯣ꯫ ꯄꯥꯁ ꯂꯥꯏꯠꯁꯤꯗ ꯂꯩꯔꯦ꯫ ꯑꯗꯨꯒ ꯃꯥꯒꯤ ꯑꯩꯈꯣꯏꯒꯤ ꯇ꯭ꯔꯥꯏꯡꯒꯜ ꯁꯦꯞꯀꯤ ORVM ꯀꯣ, ꯁꯤ ꯂꯩꯔꯦꯀꯣ꯫ ꯑꯗꯨꯅꯤ ꯂꯩꯔꯤꯁꯦ꯫ ꯌꯥꯝ ꯀꯟꯅ ꯀꯩꯁꯨ ꯐꯦꯟꯁꯤ ꯑꯣꯏꯕ ꯀꯩꯁꯨ ꯌꯥꯎꯗꯦ꯫ ꯑꯗꯣ ꯃꯥꯒꯤ ꯃꯃꯥꯡꯒꯤ ꯗꯤꯖꯥꯏꯟꯁꯦꯀꯣ, ꯍꯦꯗꯂꯥꯏꯠꯁꯦ ꯑꯩ ꯍꯥꯏꯐꯦꯠ ꯌꯦꯡꯍꯟꯖꯔꯛꯀꯦ꯫ ꯑꯗꯣ ꯃꯥꯒꯤ ꯒꯣꯜ ꯀꯂꯔꯒꯤ ꯀꯩꯅꯣꯁꯦ ꯌꯥꯝ ꯐꯖꯩꯀꯣ, ꯍꯥꯏꯗꯤ ꯑꯞꯁꯥꯏꯠ ꯗꯥꯎꯟ ꯐꯣꯛꯁꯦꯀꯣ꯫ ꯁꯤ ꯂꯩꯔꯦ꯫ ꯅꯤꯁꯤꯟꯒꯤ ꯀꯦꯂꯤꯄꯔ ꯍꯥꯞꯄꯦ ꯀꯣ ꯁꯤꯗ꯫ ꯑꯗꯨꯒ ꯃꯥꯒꯤ ꯔꯦꯗꯁꯤ ꯃꯥꯒꯤ ꯐꯦꯔꯥꯔꯤ ꯔꯦꯗꯀꯤ ꯇꯥꯏꯞꯅꯤꯀꯣ, ꯌꯥꯝ ꯐꯖꯅ ꯌꯥꯝ ꯃꯑꯣꯡ ꯇꯥꯅ ꯌꯥꯎꯋꯤ ꯔꯦꯗꯁꯦ꯫ ꯑꯗꯨꯒ ꯑꯩꯈꯣꯏꯒꯤ ꯁꯣꯔꯠ ꯑꯦꯛꯖꯣꯁ ꯀꯣ ꯍꯥꯞꯄꯦ ꯀꯣ꯫ ꯃꯣꯅꯣꯇꯣꯟ ꯁꯁꯄꯦꯟꯁꯟꯅꯤ ꯃꯅꯤꯡꯒꯤꯁꯤꯅ ꯀꯣ, ꯃꯅꯨꯡꯗ ꯌꯥꯎꯕꯅꯤ ꯀꯣ꯫ ꯁꯤ ꯂꯩꯔꯦ ꯀꯣ꯫ ꯁꯤ ꯂꯩꯔꯦ꯫ ꯑꯗꯨꯒ ꯃꯥꯒꯤ ꯇꯦꯜ ꯁꯦꯛꯁꯟꯁꯤ LED ꯑꯣꯏꯀꯣ, ꯃꯑꯣꯡ ꯇꯥꯅ ꯑꯗꯨꯝ ꯌꯥꯎꯔꯦ ꯐꯖꯅꯀꯣ꯫ ꯑꯗꯨꯒ ꯃꯥꯒꯤ ꯁꯥꯔꯤ ꯒꯥꯔꯗ ꯀꯣ ꯁꯤꯗ ꯍꯥꯞꯄꯦ ꯀꯣ꯫ ꯑꯗꯣ ꯏꯟꯖꯤꯟꯁꯦ ꯍꯥꯏꯐꯦꯠ ꯁ꯭ꯇꯥꯔꯠ ꯇꯧꯔꯒ ꯑꯩ ꯃꯈꯣꯟꯗꯣ ꯑꯃꯨꯛ ꯇꯥꯍꯟꯖꯔꯛꯀꯦ ꯃꯌꯥꯝꯗꯀꯣ꯫ ꯑꯗꯨꯒ ꯃꯥꯒꯤ ꯔꯦꯗꯤꯌꯦꯇꯔꯁꯦ ꯌꯥꯝ ꯄꯤꯛꯇꯛꯅ ꯌꯥꯎꯋꯦꯀꯣ ꯁꯤꯗ꯫ ꯑꯗꯨꯒ ꯄ꯭ꯂꯥꯁꯇꯤꯛ ꯑꯣꯏ꯫ ꯁꯤꯒꯤꯁꯦ ꯈꯤꯇꯪ ꯌꯣꯠ ꯑꯣꯏꯔꯝꯃꯒꯗꯤ ꯍꯦꯟꯅ ꯐꯒꯗꯧꯅꯤꯀꯣ꯫ ꯁꯤ ꯂꯩꯔꯦ, ꯁꯤꯡꯒꯜ ꯍꯣꯔꯟꯅꯦ ꯁꯤꯗ ꯍꯥꯞꯄꯤꯁꯦ ꯀꯣ꯫ ꯃꯃꯥꯡꯁꯦ ꯍꯥꯏꯐꯦꯠ ꯐꯖꯕ ꯑꯝꯇ ꯌꯦꯡꯕꯤꯌꯨ꯫ ꯊꯥꯏꯅꯒꯤ ꯌꯨꯅꯤꯀꯣꯔꯟ ꯍꯥꯏꯅ ꯑꯃ ꯍꯣꯟꯗꯥꯒꯤ ꯑꯃ ꯂꯥꯛꯑꯝꯕꯅꯦ, ꯑꯗꯨꯒ ꯂꯨꯛꯇꯣ ꯍꯥꯏꯐꯦꯠꯇꯤ ꯆꯪꯉꯦ ꯁꯤꯒꯤꯁꯦꯀꯣ꯫ ꯑꯗꯨꯅꯤ, ꯑꯗꯨ ꯁꯤꯠꯀꯤ ꯌꯥꯝꯅ ꯄꯥꯛꯅ ꯆꯥꯎꯅ ꯌꯥꯎꯔꯦꯀꯣ ꯑꯗꯨꯝ꯫ ꯑꯗꯨꯒ ꯃꯅꯤꯡꯒꯤ ꯁꯤꯠꯁꯤꯁꯨ ꯑꯗꯨꯝ ꯌꯥꯝ ꯀꯟꯅ ꯀꯩꯅꯣ ꯇꯧꯗꯦ, ꯄꯤꯛꯄ ꯑꯣꯏꯗꯦ, ꯑꯗꯨꯝ ꯌꯥꯏꯀꯣ, ꯄꯤꯂꯟ ꯑꯗꯨꯝ ꯌꯥꯏ꯫ ꯑꯗꯨ ꯒ꯭ꯔꯦꯞ ꯍꯦꯟꯗꯜ ꯁꯤꯗꯩꯗ ꯀꯣ, ꯃꯅꯤꯡꯒꯤ ꯄꯤꯂꯟꯒꯤ ꯀꯣ, ꯑꯗꯨꯃꯥꯏꯅ ꯌꯥꯎꯔꯦ ꯀꯣ꯫ ꯁꯤꯠꯁꯤꯁꯨ ꯑꯗꯨꯝ ꯅꯨꯡꯉꯥꯏꯅꯤ ꯊꯧꯕꯗꯀꯣ꯫ ꯑꯗꯨꯒ ꯁꯤꯒꯤ ꯚꯦꯔꯤꯌꯟ ꯑꯃꯈꯛꯇꯅꯤ ꯁꯤꯗ ꯂꯥꯛꯏꯁꯦꯀꯣ꯫ ꯁꯤꯒꯤꯗꯤ ꯒꯥꯔꯤ ꯑꯇꯣꯞꯄ ꯌꯥꯎꯔꯛꯇꯦ, ꯑꯇꯣꯞꯄ ꯚꯦꯔꯤꯌꯟ ꯂꯥꯛꯇꯦ꯫ ꯑꯗꯣ ꯃꯥꯒꯤ ꯑꯣꯟ ꯔꯣꯗ ꯄ꯭ꯔꯥꯏꯁꯁꯦ 1,91,382 ꯔꯨꯄꯤꯁ ꯀꯣ꯫ ꯁꯤꯒꯤ ꯀꯂꯔ ꯑꯅꯤꯁꯤ ꯈꯛꯇꯅꯤ ꯂꯥꯛꯏꯁꯦ꯫ ꯑꯗꯣ ꯕꯤꯒ ꯋꯤꯡꯗ ꯂꯥꯛꯄꯤꯔꯣ, ꯑꯗꯨꯒ ꯌꯦꯡꯕꯤꯔꯣ ꯄꯥꯝꯕ ꯌꯥꯎꯕ꯭ꯔꯥ ꯍꯥꯏꯗꯅꯀꯣ꯫ ꯑꯗꯣ ꯁꯤꯗ ꯌꯥꯎꯔꯤꯗꯣ ꯏꯟꯁꯨꯔꯦꯟꯁꯅꯦ, ꯔꯦꯖꯤꯁꯇ꯭ꯔꯦꯁꯟꯅꯦ, ꯁ꯭ꯃꯥꯔꯠ ꯀꯥꯔꯗꯅꯦ ꯀꯣ, ꯑꯗꯨꯒꯤ ꯂꯣꯏꯅꯃꯛ ꯌꯥꯎꯔꯕꯅꯤ꯫ ꯑꯗꯣ ꯍꯣꯟꯗꯥ CB 300F ꯀꯣ, ꯁꯤꯒꯤꯁꯦ ꯌꯦꯡꯕꯤꯔꯣ ꯂꯥꯛꯑꯣ, ꯀꯃꯥꯏ ꯀꯃꯥꯏꯅ ꯇꯧꯒꯦꯗꯣ ꯄꯥꯝꯕ ꯌꯥꯎꯕ꯭ꯔꯥ ꯌꯦꯡꯕꯤꯔꯣ꯫ ꯑꯗꯣ ꯕꯥꯏꯛ ꯑꯅꯧꯕ ꯂꯩꯒꯦ ꯍꯥꯏꯔꯒꯗꯤ ꯕꯤꯒ ꯋꯤꯡꯗ ꯂꯦꯡꯁꯤꯟꯕꯤꯔꯣ꯫ ꯁꯤ ꯒꯥꯔꯤꯁꯦ ꯑꯗꯨꯝ ꯃꯑꯣꯡ ꯌꯥꯝ ꯇꯥꯕꯅꯤ ꯍꯣꯟꯗꯥꯒꯤꯗꯤꯀꯣ, ꯌꯥꯝꯅ ꯔꯤꯂꯥꯏꯕꯜ ꯑꯣꯏꯕ ꯏꯟꯖꯤꯟ ꯉꯥꯛꯇꯅꯤ ꯍꯥꯞꯄꯤꯁꯦꯀꯣ꯫ ꯑꯗꯨ ꯂꯣꯏꯁꯤꯟꯖꯔꯒꯦ, ꯃꯇꯨꯡꯗ ꯅꯨꯡꯉꯥꯏ ꯅꯨꯡꯉꯥꯏ ꯃꯌꯥꯝ ꯍꯥꯞꯆꯔꯛꯈꯤꯒꯦ꯫ ꯉꯁꯤꯒꯤ ꯑꯣꯏꯅꯗꯤ ꯕꯥꯏ ꯕꯥꯏ꯫